Sini kaya tawagin na. Sige kopi fulsi. Kopi full na tikay. Kopi thali. Kopi lane. Kalni he to masa si ling ling naw le. Nahana malen kre. Esi macha pitru si su lai sa le len te ya. Ai. Kalni he. Oh my god. Masa mau e pan. Pan nó là mày mà. Có sao thế không? Ata dun sin nak nam tanang de lai ko no ta chal la ni pura sa li bu khusa. Thế thì pura farmer này ko. Pura ta chal la ni lai ba an sa le. Macha ma pitru ma lai si lien. Phasa kre dang thong na. Cha thok to pa mui si ye nga dam lai ning. Khra kui ne tham ning ba ne do. Queen tham nhé. Sa kai ra ni. Queen sao mà sao tôi này vẫn nói. Pitren. Si su len thong lai sa to. Nó sao mau được phần mà này nó. Cái này đâu rồi mà. Si su tham che ne su oi de su jin lai gre. Makok to khar te na le lo. Chong khalak pa do. Atu sangman gari. Nang ge si ki phamar ki phori si jong to phasa gari kari na thai sa. Si farmer này cái. True kari na. Thế thì farmer này là gì? Tomato mun ba re tomato mo heke tomato khara di hek ra mani si ju heke ikon mang ne hek le he nga si di phaja tra tomato sa si su mun do re Tomato is phải trong chảo đi thì nhà đi mà tum nhà đi. si da ama ya li ni chaw khwai de chaw kham do ya de si tomato he si di khara ko Nó thầm vào đây rồi. Ama gì rồi? ama do lai san khara wali Okay. Tabi si sống phá lên. adu nei ne thabi mde pal ho bone ai no so cam sao rồi ge nge Rau đây. Sẽ cái thằng bị chef chẳng thốt nó phải ra cái thế. Yeah, save here, just enjoy. Sekali ni. Đây đi à bộ. Ani chứ bà lì. Sẽ comment hết bè với ở ra là. Comment mềm. Trong vùng bò đi men. Bị ngã có bị đâu. Ai khăn cái châu bò là gạ. Cái nào. Yeah. Comment sang mai phải cái này. Yes. Yeah. Oh my god. Cái gì tôi mèo. Cái nó đâu mà thao ngoài rồi hết cái nó mà khao ngoài thì sang chúng ta hàn hiểu. Nhưng mà nó mới xì được tôi được ra đâu.
ꯈꯣꯏꯖꯤꯜꯂꯛꯑꯦ ꯃꯣꯔꯣꯛꯁꯤꯅ ꯀꯪꯁꯤꯜꯂꯛꯑꯦ 오케이. 우먹지 해야지라. ꯑꯦ ꯁꯪꯅ ꯉꯥꯏꯈꯣ ꯃꯨꯟꯒꯤꯁꯦ ꯃꯨꯟꯕ ꯌꯥꯝ ꯀꯨꯏꯅ ꯆꯪꯉꯦ ꯀꯃꯥꯏꯅ ꯇꯧꯔꯤꯖꯥꯠꯅꯣ ꯃꯣꯔꯣꯛꯁꯦ ꯃꯥ ꯃꯄꯨꯡ ꯐꯥꯗ꯭ꯔꯤ ꯑꯁ ꯑꯩ ꯍꯋꯥꯏ ꯆꯥꯝꯇꯒ ꯂꯣꯟꯒꯦ ꯉꯥꯛꯁꯦ ꯃꯣꯔꯣꯛꯁꯤꯒ ꯆꯥꯟꯅꯅꯕ ꯃꯣꯔꯣꯛꯁꯤꯡꯁꯦ ꯅꯨꯡꯉꯥꯏꯔꯦꯍꯦ ꯈꯨꯠꯅ ꯍꯦꯛꯄꯁꯤꯗꯤ ꯁꯤꯗꯤ ꯍꯦꯟꯅ ꯅꯨꯡꯉꯥꯏꯕꯁꯤ ꯀꯥꯏ ꯐꯪꯉꯨꯔꯅꯤ ꯍꯦꯟꯅ ꯄꯩꯁꯥ ꯆꯪꯉꯦ ꯃꯇꯝ ꯆꯪꯉꯦ ꯀꯩꯅꯣ ꯇꯧꯋꯦ ꯑꯗꯨꯕꯨ ꯍꯦꯛꯄꯁꯤ ꯐꯪꯕꯗꯅ ꯌꯥꯝ ꯅꯨꯡꯉꯥꯏꯔꯦ ꯈꯨꯠꯀꯥꯁꯦ ꯆꯠꯂꯛꯇ꯭ꯔꯦꯗ ꯌꯥꯔꯅꯤꯗ ꯈꯔ ꯊꯝꯒꯠꯂꯛ 그냥 뭐. 이스 ꯅꯪꯅ ꯃꯩ ꯁꯪꯕꯥꯏ ꯑꯃ ꯍꯦꯛꯑꯗꯤ ꯌꯥꯔꯅꯤ ꯑꯁ ꯊꯥꯡꯒꯠꯄ ꯉꯝꯗ꯭ꯔꯕ ꯑꯝꯇ ꯊꯥꯡꯒꯠꯂꯣ ꯌꯦꯡꯒꯦ ꯀꯣꯕꯤꯗꯣ ꯅꯠꯇꯦ ꯍꯧꯅꯦ ꯑꯁꯤ ꯈꯛꯇ ꯑꯁ ꯑꯦꯗꯤꯒ ꯃꯁꯛ ꯐꯖꯕ ꯃꯥꯟꯅꯕ ꯉꯥꯏꯈꯣꯁꯦ ꯑꯦꯗꯤ ꯅꯪꯒ ꯃꯃꯥꯏꯗꯣ ꯂꯣ ꯁꯣꯝꯗ ꯑꯦꯗꯤꯒ ꯃꯁꯛ ꯃꯥꯟꯅꯕ ꯌꯦꯡꯒꯦ ꯀꯣꯕꯤ ꯊꯝꯖꯁꯦ ꯃꯃꯥꯏꯗꯣ ꯁꯨꯃꯥꯏꯅ ꯑꯣꯜꯂꯣ ꯌꯦꯡꯒꯦ ꯑꯣ ꯃꯥꯏ ꯒꯣꯗ ꯐꯖꯗ꯭ꯔꯥ ꯂꯨꯝꯕ꯭ꯔꯥ ꯂꯨꯝꯃꯦ ꯍꯥꯏꯌꯣ ꯁꯥꯏꯠꯇ ꯍꯥꯞꯄꯣ ꯑꯣꯏꯗꯤ ꯇꯥꯅꯤ ꯑꯗꯣ ꯃꯆꯥꯗꯨꯒ ꯍꯥꯞꯄꯣ ꯑꯗꯨꯒ ꯁꯤ ꯃꯣꯔꯣꯛ ꯍꯥꯞꯆꯤꯜꯂꯨ hậu này u ꯃꯤ ꯑꯣꯏꯔꯅꯤ ꯑꯗꯨꯗꯤ ꯄꯨ ꯉꯝꯃꯔꯣꯏ ꯑꯁꯤ ꯕꯥꯁꯀꯦꯠꯁꯦ ꯊꯥꯡ ꯑꯁ ꯂꯩ ꯑꯁꯤ ꯄꯨꯁꯦ ꯉꯝꯃꯔꯣꯏ ꯑꯩ ꯃꯅꯥꯁꯤꯡꯗꯤ ꯄꯨꯔꯒꯦ ꯅꯪ ꯄꯨꯁꯤ ꯂꯧꯅꯤꯡꯉꯦ ꯂꯧꯃꯤꯒꯤ ꯐꯨꯔꯤꯠ ꯑꯝ ꯇꯦꯡꯒꯦ ꯃꯃꯥꯏꯗ ꯀꯩꯅ ꯊꯥꯏꯗ 1867 ꯀꯦꯅꯦꯗꯥ ꯊ꯭ꯔꯨ ꯅꯣꯔꯠ ꯍꯥꯏꯔꯤ ꯁꯤ ngasi yung masigi harvesting yan ni yung masigi ꯀꯣꯕꯤ ꯊꯝꯖꯦꯠꯁꯤꯗꯤ kobi ꯑꯣꯟꯊꯣꯛꯅ thamje si ꯐꯖꯔꯦ yung ꯑꯣꯏꯕ very nice pura pure organic kanoni fresh oy ꯀꯩꯅꯣꯁꯨ ꯂꯩꯁꯤꯁꯨ ꯐꯖꯅ ꯇꯥꯁꯜꯂꯒꯅꯤ ꯃꯥꯅ ꯁꯥꯠꯂꯤꯁꯦ fajana ma thongdaro ngasi ꯊꯋꯥꯏ ꯅꯨꯡꯉꯥꯏꯇꯕ ꯑꯃꯅ ꯑꯅꯤꯗꯤ ꯍꯦꯟꯅ ꯁꯥꯠꯈꯤꯗꯕꯁꯦ ꯎꯄꯥꯏ ꯂꯩꯇꯦ ꯀꯩꯅꯣ ꯑꯗꯨ ꯑꯩꯈꯣꯏ ꯍꯣꯠꯅꯕ ꯌꯥꯕ ꯍꯣꯠꯅꯩ ꯑꯗꯨ ꯀꯩꯅꯣꯗꯒꯤ ꯃꯣꯔꯣꯛꯁꯤ ꯃꯣꯔꯣꯛꯁꯤ ꯐꯅꯌꯥꯝ ꯍꯦꯛꯈ꯭ꯔꯕꯅꯦ ꯑꯗꯣ ꯉꯁꯤꯁꯨ ꯑꯃꯨꯛ ꯌꯥꯝꯃꯦ ꯁꯪꯕꯥꯏ ꯑꯃ ꯍꯦꯛꯊꯔꯛꯑꯦ ꯃꯣꯔꯣꯛꯁꯤ ꯆꯥ ꯉꯝꯃꯣꯏꯗ꯭ꯔꯦꯀꯣ ꯃꯣꯔꯣꯛ ꯆꯥ ꯉꯝꯃꯣꯏꯗ꯭ꯔꯤ ꯑꯗꯒꯤ ꯕ꯭ꯔꯣꯀꯣꯂꯤꯁꯤ ꯂꯩ ꯁꯥꯠꯂꯦꯅ ꯈꯔ ꯍꯦꯛꯇꯣꯔꯛꯄꯅꯤ ꯑꯗꯩ ꯈꯥꯃꯦꯟꯁꯤ ꯌꯦꯡꯉꯨ ꯚꯦꯔꯥꯏꯇꯤ ꯀꯌꯥꯅꯤ ꯈꯥꯃꯦꯟ ꯃꯈꯜꯁꯤ ꯌꯦꯡꯉꯨ ꯇꯤꯡꯈꯪ ꯌꯥꯎꯕꯅꯤꯀꯣ ꯈꯥꯃꯦꯟ ꯕꯥꯔꯃꯥꯁꯤꯀꯥ ꯑꯃ ꯍꯥꯏꯅꯕ ꯅꯠꯇ꯭ꯔꯣ ꯕꯥꯔꯃꯥꯁꯤꯀꯥ ꯍꯥꯏꯅꯕꯁꯤ ꯕꯥꯔꯃꯥꯁꯤꯀꯥ ꯁꯪꯕꯥꯏ ꯑꯃꯅ ꯍꯦꯛꯊꯔꯛꯏꯁꯦ ꯉꯁꯤ ꯉꯥꯏ ꯅꯪ ꯋꯥꯇꯥꯁꯤ ꯑꯁꯤ ꯀꯣꯕꯤ ꯀꯩꯅꯣꯁꯦ ꯅꯨꯡꯁꯤꯗ꯭ꯔꯗꯤ ꯀꯣꯕꯤꯗꯣ ꯀꯣꯂꯤꯐ꯭ꯂꯥꯋꯔꯁꯦ ꯁꯤ ꯐꯔꯝꯕꯅꯤ ꯌꯥꯝ ꯀꯩꯅꯣ ꯇꯧꯔꯝꯕꯅꯤ ꯑꯗꯣ ꯃꯅꯥꯛꯁꯤꯗ ꯀꯩꯅꯣꯝꯃ ꯂꯩꯕꯥꯛ ꯍꯥꯞꯆꯤꯟꯕ ꯅꯠꯇꯦ ꯑꯩꯅ ꯀꯩꯅꯣ ꯇꯧꯕ ꯃꯥꯜꯂꯦ ꯈꯟꯕꯗ ꯀꯩꯅꯣꯗꯣ ꯈꯔ ꯍꯦꯛꯇꯣꯛꯎꯔꯦ ꯃꯥꯒ ꯌꯥꯝꯅ ꯀ꯭ꯂꯣꯖ ꯑꯣꯏꯅ ꯂꯩꯃꯤꯟꯅꯔꯝꯕꯁꯤ ꯄꯥꯂꯛꯇꯨꯅꯦꯕ ꯄꯥꯂꯛꯇꯨ ꯈꯔ ꯍꯦꯛꯇꯣꯛꯑꯗꯤ ꯁꯥꯎꯔ ꯃꯥꯜꯂꯦ ꯍꯦꯛꯇ ꯃꯥꯁꯦ ꯍꯦꯛꯇ ꯁꯣꯟꯊꯈꯤꯕꯗꯒꯤ ꯄꯨꯔꯥ ꯁꯣꯟꯊꯈ꯭ꯔꯦ ꯑꯁꯤꯒꯤ ꯆꯥꯡꯁꯤꯗ ꯒ꯭ꯔꯣꯠ ꯂꯩꯒꯗꯕꯅꯦꯕ ꯐꯖꯅ ꯒ꯭ꯔꯣꯠ ꯂꯩꯔꯝꯕꯅꯦ ꯄꯥꯂꯛꯇꯨ ꯍꯦꯛꯇꯣꯛꯎꯕꯗꯒꯤ ꯃꯃꯥꯟꯅꯕ ꯀꯥꯏꯅꯈ꯭ꯔꯦ ꯍꯥꯏꯕꯒꯤ ꯇꯥꯏꯞꯇ ꯆꯥꯟꯅꯕꯤ ꯀꯥꯏꯅꯈ꯭ꯔꯦ ꯍꯥꯏꯕꯒꯤ ꯇꯥꯏꯞꯇ ꯍꯦꯛꯇ ꯁꯣꯟꯊꯈ꯭ꯔꯦ ꯑꯗ ꯅꯪ ꯄꯥꯏꯔꯨꯅꯣꯕ ꯄꯪꯊꯦꯡ ꯊꯦꯡꯉꯨꯅꯣꯕ ꯄꯣꯠꯇꯣ ꯑꯗꯨꯅꯤ ꯇꯧꯔꯤꯁꯦ ꯑꯗꯒꯤ ꯀꯣꯕꯤꯁꯤ ꯑꯃꯒ ꯂꯩꯔꯤꯀꯣ ꯑꯃ ꯉꯁꯤ ꯁꯤ ꯀꯥꯏꯔꯦꯅ ꯁꯤ ꯍꯦꯛꯇꯣꯔꯛꯑꯕꯅꯦ ꯑꯗꯨꯝ ꯂꯥꯎꯋꯦ ꯑꯗꯒꯤ ꯇꯧꯔꯤꯕꯁꯦ ꯑꯗꯒꯤ ꯁꯤ ꯊꯕꯤ ꯃꯉꯥꯃꯨꯛ ꯁꯨꯔ ꯃꯥꯜꯂꯦ ꯊꯕꯤ ꯃꯉꯥ ꯁꯨ ꯆꯥꯎꯕꯁꯤ ꯊꯕꯤꯁꯤ ꯃꯉꯥ ꯍꯦꯛꯈ꯭ꯔꯦ ꯊꯥꯖꯗꯦ ꯌꯦꯡꯉꯨꯁꯦ ꯑꯩꯈꯣꯏ ꯏꯪꯈꯣꯜꯁꯤ ꯄꯣꯠ ꯆꯩꯁꯤ
ꯄꯣꯠꯇꯤ ꯌꯥꯝ ꯍꯦꯛꯈ꯭ꯔꯦ ꯍꯧꯖꯤꯛ ꯃꯌꯥꯝ ꯊꯣꯔꯛꯀꯗꯕ ꯈꯔ ꯑꯁꯤ ꯂꯩꯔꯤ ꯚꯦꯔꯥꯏꯇꯤ ꯑꯍꯨꯝ ꯃꯔꯤ ꯐꯖꯕ ꯂꯩꯔꯤ ꯈꯔ ꯂꯩꯔꯤ ꯊꯣꯔꯛꯈꯤꯅꯤ ꯑꯗꯒꯤ ꯁꯤ ꯀꯣꯕꯤ ꯃꯅꯥꯁꯤ ꯌꯦꯡꯉꯨ ꯀꯣꯕꯤ ꯃꯅꯥꯁꯤ ꯏꯔꯣꯜꯂꯒ ꯆꯥꯔꯦ ꯀꯥꯡꯉꯧ ꯍꯋꯥꯏ ꯃꯪꯒꯟꯒ ꯀꯥꯡꯉꯧꯁꯨ ꯍꯥꯎꯏ ꯑꯩꯈꯣꯏ ꯁꯧ ꯃꯥꯅ ꯐꯖꯅ ꯃꯪꯒꯟꯒ ꯇꯧꯔꯒ ꯉꯧꯕꯗꯁꯨ ꯍꯥꯎꯏ ꯑꯗꯒꯤ ꯏꯔꯣꯟꯕꯁꯨ ꯍꯥꯎꯏ ꯑꯩꯗꯤ ꯁꯃꯨ ꯃꯥꯗ ꯑꯃꯨꯛ ꯌꯧꯈ꯭ꯔꯦ ꯃꯁꯤ ꯀꯥꯡꯁꯣꯏ ꯆꯥꯕꯗꯤ ꯍꯥꯎꯒꯗ꯭ꯔꯥ ꯈꯪꯗꯦ ꯀꯥꯡꯁꯣꯏ ꯀꯥꯡꯁꯣꯏꯗꯤ ꯀꯩꯅꯣꯗꯣ ꯑꯅꯧꯕꯁꯤꯡꯁꯤ ꯀꯥꯡꯁꯣꯏ ꯆꯥꯕꯗꯤ ꯍꯥꯎꯒꯗꯕ ꯃꯥꯜꯂꯦ ꯑꯩꯈꯣꯏ ꯀꯣꯕꯤ ꯃꯁꯣꯏꯗꯣ ꯑꯗꯨꯅ ꯑꯣꯏꯅ ꯆꯥꯒꯗꯕ ꯀꯥꯡꯁꯣꯏ ꯌꯦꯁ ꯀꯣꯕꯤ ꯃꯁꯣꯏꯁꯤ ꯐꯖꯅ ꯁꯧꯒꯠꯂꯛꯏ ꯖꯨꯔ ꯀꯩꯅꯣ ꯇꯧꯕꯒꯤ ꯇꯥꯏꯞꯇ ꯆꯦꯡꯒꯨꯝ ꯅꯠꯇꯦ ꯆꯦꯡꯒꯨꯝ ꯁꯧꯕ ꯍꯥꯏꯅꯕ꯭ꯔꯥ ꯐꯖꯅ ꯔꯥꯎꯟꯁꯤ ꯃꯉꯥ ꯇꯔꯨꯛ ꯇꯔꯦꯠ ꯅꯤꯄꯥꯜ ꯇꯧꯔ ꯀꯣꯏꯁꯤꯜꯂꯒ ꯍꯧꯒꯠꯂꯛꯏ ꯀꯩꯅꯣꯁꯦ ꯚꯦꯔꯤ ꯏꯟꯇꯔꯦꯁꯇꯤꯡꯅꯦ ꯍꯧꯖꯤꯛ ꯇꯧꯔꯤꯕ ꯀꯩꯅꯣꯁꯦ ꯒꯥꯔꯗꯦꯟꯒꯤ ꯀꯩꯅꯣꯁꯦ ꯃꯁꯤ ꯃꯇꯝꯁꯤ ꯂꯣꯏꯍꯟꯅꯤꯡꯗꯦ ꯑꯗꯨꯕꯨ ꯂꯣꯏꯗꯣꯔꯦ ꯍꯧꯖꯤꯛ ꯑꯣꯒꯁ ꯂꯣꯏꯁꯤꯜꯂꯛꯑꯦ ꯁꯦꯞꯇꯦꯝꯕꯔ ꯑꯣꯛꯇꯣꯕꯔ ꯃꯦꯛꯁꯤꯃꯝ ꯑꯣꯛꯇꯣꯕꯔꯗ ꯌꯥꯔꯔꯣꯏꯗ ꯑꯣꯛꯇꯣꯕꯔ ꯌꯥꯔꯣꯏ ꯑꯗꯨꯏꯁꯨ ꯊꯥ ꯑꯦꯠꯂꯤꯁ ꯁꯦꯞꯇꯦꯝꯕꯔ ꯐꯥꯎꯕ ꯑꯗꯨ ꯃꯉꯥꯏꯔꯦ ꯍꯧꯖꯤꯛ ꯇꯧꯔꯤ ꯃꯌꯥꯝ ꯄꯣꯠ ꯆꯩꯁꯤ ꯎ ꯃꯣꯔꯣꯛꯁꯤ ꯐꯖꯅ ꯄꯥꯡꯈꯠꯂꯛꯏ ꯃꯣꯔꯣꯛꯁꯤ ꯐꯖꯅ ꯊꯣꯛꯇꯣꯏꯅꯤ ꯃꯥꯁꯨ ꯄꯤꯒꯦ ꯍꯥꯏꯔꯤ ꯆꯥꯎꯏꯅꯤ ꯀꯩꯅꯣꯗꯣ ꯉꯁꯥꯏꯒꯤ ꯃꯥꯏ ꯁꯥꯏꯖꯗꯣ ꯐꯖꯅ ꯆꯥꯎꯔꯤꯕ ꯃꯔꯛꯇ ꯃꯣꯔꯣꯛ ꯁꯥꯏꯖꯁꯦ ꯆꯥꯎꯋꯦ ꯑꯗꯣ ꯁꯥꯕꯒ ꯄꯥꯟꯕꯒꯁꯦ ꯀꯌꯥꯝ ꯄꯥꯟꯗꯣꯏꯅꯣ ꯈꯪꯗ꯭ꯔꯦ ꯑꯗꯣ ꯀꯤꯕ ꯑꯃꯅ ꯃꯥꯁꯦ ꯅꯪꯒꯗ꯭ꯔꯥ ꯅꯪꯉꯣꯏꯗ꯭ꯔꯥ ꯍꯥꯏꯕꯒꯤ ꯅꯪꯅꯤ ꯐꯅꯌꯥꯝ ꯄꯥꯜꯂꯦ ꯑꯗꯨ ꯆꯥꯎꯈꯠꯂꯛꯇꯧꯗꯣ ꯉꯥꯏꯔꯦ ꯃꯥꯒꯤ ꯏꯟꯊꯣꯔꯛꯀꯗꯕꯗꯣ ꯉꯥꯏꯔꯦꯕ ꯑꯗꯣ ꯑꯗꯨ ꯃꯉꯥꯏꯔꯦ ꯏꯆꯥꯅꯨꯄꯥ ꯇꯣꯝꯕ ꯔꯤꯌꯥꯟ ꯅꯪ ꯀꯩꯗꯧꯕ ꯃꯥꯅ ꯗ꯭ꯔꯣꯌꯤꯡ ꯌꯥꯍꯧꯕꯒ ꯃꯥꯒꯤ ꯗ꯭ꯔꯣꯌꯤꯡ ꯀꯩꯅꯣꯁꯦ ꯀꯔꯤ ꯌꯦꯛꯏꯕ ꯅꯪ Huggy Wuggy? Oh, what color is that? Blue? No, my color is this. ꯁꯤ ꯃꯥꯒꯤ ꯗ꯭ꯔꯣꯌꯤꯡ ꯗ꯭ꯔꯣꯌꯤꯡ ꯇꯦꯕꯜꯅꯦ ꯂꯣꯏꯔꯦ ꯁꯥꯏ ꯑꯦꯔꯤꯌꯥꯁꯤꯃ ꯄꯨꯡꯂꯣꯏ ꯂꯣꯏꯔꯦ You see all? ꯔꯤꯌꯥꯟ ꯑꯁꯤ ꯀꯩꯗꯧꯕ ꯁꯤ ꯄꯤꯛꯑꯞ ꯇꯧꯈꯠꯂꯣ ꯀꯅꯥ ꯂꯩꯕꯤꯔꯤꯕ ꯅꯪ ꯀ꯭ꯔꯥꯌꯣꯟꯗꯣ Yeah. ꯌꯨ ꯍꯥꯏꯗꯤ ꯀꯅꯥꯅ Dada buying the crayon. ꯗꯥꯗꯥꯅ Oh my God. Say thank you. Say thank you, Dada. ꯀꯩꯀꯩ ꯂꯩꯔꯒꯗꯤ ꯒꯝꯂꯥ ꯑꯣꯏꯔꯁꯨ ꯀꯩꯁꯨ ꯑꯗꯨꯝ ꯄꯣꯠ ꯆꯩ ꯊꯥꯕꯒꯤ ꯍꯦꯕꯤꯠꯁꯦ ꯑꯗꯨꯝ ꯊꯝꯕ ꯌꯥꯝ ꯐꯕꯖꯥꯠꯅꯤ ꯃꯁꯤ ꯄꯩꯁꯥ ꯀꯔꯤꯅꯣꯝ ꯍꯥꯏꯕꯅꯤ ꯄꯣꯠ ꯊꯥꯕ ꯍꯥꯏꯁꯤ ꯄꯩꯁꯥ ꯊꯥꯕꯒ ꯃꯥꯟꯅꯕꯅꯤ ꯍꯥꯏꯕꯒꯤ ꯀꯩꯅꯣ ꯄ꯭ꯔꯃꯥꯟ ꯑꯃ ꯂꯩꯕꯅꯤ ꯐꯅ ꯀꯨꯏꯔꯦ ꯑꯩꯈꯣꯏ ꯏꯟꯁꯥꯡ ꯅꯥꯄꯤ ꯀꯩ ꯂꯩꯔꯛꯇ꯭ꯔꯤꯁꯤꯡꯁꯦ ꯐ꯭ꯔꯤꯖꯁꯨ ꯆꯟꯗ꯭ꯔꯦ ꯍꯧꯖꯤꯛ ꯑꯩꯗꯤ ꯃꯊꯥ ꯁꯥꯔꯦ ꯄꯣꯠ ꯍꯦꯛ ꯄꯨꯁꯤꯜꯂꯛꯄꯒ ꯐ꯭ꯔꯤꯖꯁꯤ ꯆꯟꯗ꯭ꯔꯦ ꯑꯗꯩ ꯐ꯭ꯔꯤꯖꯔꯁꯤꯁꯨ ꯇꯞꯅ ꯍꯧꯖꯤꯛ ꯍꯦꯛꯁꯤꯡꯁꯦ ꯐ꯭ꯔꯣꯖꯟ ꯇꯧꯔ ꯍꯥꯞꯆꯤꯟꯕꯁꯤꯅ ꯃꯥꯁꯨ ꯊꯥꯡꯒꯠꯂꯛꯏ ꯆꯥꯎꯔꯕ ꯐ꯭ꯔꯤꯖꯔꯅꯤ ꯁꯤꯁꯨ ꯊꯥꯡꯒꯠꯂꯛꯏ ꯑꯗꯨꯅ ꯗꯣꯡꯅ ꯀꯥꯟꯅꯈ꯭ꯔꯦ ꯃꯁꯤ ꯆꯍꯤ ꯆꯨꯞꯄꯁꯤꯃ ꯑꯗꯨꯝ ꯆꯥꯔꯗꯕꯅꯦ ꯃꯁꯤꯒꯤ ꯄꯣꯠ ꯆꯩꯁꯤꯡꯁꯦ ꯃꯤꯗꯤ ꯏꯟꯁꯥꯡ ꯂꯩꯇꯅ ꯋꯥꯅꯩꯌꯦ ꯑꯩꯗꯤ ꯏꯟꯁꯥꯡꯁꯤꯗꯤ ꯄꯨꯁꯤꯜꯂꯛꯄꯒ ꯀꯔꯤ ꯊꯣꯡꯁꯤꯒꯦꯅ ꯀꯔꯤ ꯚꯦꯔꯥꯏꯇꯤ ꯇꯧꯁꯤꯒꯦꯅ ꯈꯟꯕꯗ ꯋꯥꯔꯦ ꯑꯩꯗꯤ ꯑꯩꯅ ꯉꯁꯥꯏꯗꯒꯤ ꯀꯩꯅꯣ ꯇꯧꯕ ꯑꯃ ꯍꯥꯏꯕ ꯑꯃ ꯀꯥꯎꯍꯧꯔꯦ ꯃꯁꯤ ꯀꯣꯕꯤ ꯊꯝꯆꯦꯠ ꯐ꯭ꯔꯦꯁ ꯁꯤꯒ ꯑꯗꯒꯤ ꯏꯪꯈꯣꯜꯗ ꯍꯦꯜꯂꯛꯄ ꯇꯣꯃꯦꯇꯣ ꯐꯖꯕ ꯊꯦꯛ ꯂꯥꯎꯔꯤꯕ ꯀꯩꯅꯣꯁꯦ ꯁꯤꯒ ꯀꯩꯅꯣꯗꯣ ꯉꯥꯗꯣ ꯀꯩ ꯉꯥꯅꯣ ꯀꯇꯂꯥ ꯀꯩ ꯑꯃ ꯀꯩꯅꯣꯗꯣ ꯃꯦꯔꯒꯜ ꯃꯤꯔꯒꯟ ꯐꯖꯕ ꯀꯩꯅꯣꯗꯣ ꯃꯤꯔꯒꯟꯗꯣ ꯀꯌꯥ ꯀꯤꯂꯣ 10 ꯀꯩꯅꯣ ꯇꯥꯈꯤꯕꯅꯤ ꯑꯗꯨꯒ ꯐꯖꯅ ꯑꯃ ꯊꯣꯡꯗꯔꯣ ꯉꯁꯤꯁꯦ ꯗꯤꯃꯥꯟꯁꯤꯁꯨ ꯆꯥꯅꯤꯡꯕꯩ ꯗꯤꯃꯥꯟꯁꯤꯁꯨ ꯍꯦꯟꯒꯠꯂꯛꯑꯦ ꯃꯤꯔꯒꯟ ꯀꯤꯂꯣ 6 ꯇꯥꯕ ꯑꯃ ꯂꯩꯔꯦ ꯑꯗꯒꯤ ꯀꯣꯂꯤꯐ꯭ꯂꯥꯋꯔ ꯀꯤꯂꯣ 5 ꯇꯥꯕ ꯑꯃ ꯂꯩꯔꯦ ꯑꯗꯒꯤ ꯇꯣꯃꯦꯇꯣꯗꯨꯅ ꯀꯤꯂꯣ ꯀꯌꯥ ꯇꯣꯃꯦꯇꯣꯁꯦ ꯒ꯭ꯔꯥꯝ 200 ꯃꯨꯛꯇꯤ ꯂꯨꯝꯒꯗ꯭ꯔꯥ ꯁꯤꯒ ꯇꯧꯔ ꯐꯖꯅ ꯅꯪꯗꯤ ꯄꯣꯠꯁꯦ ꯈꯟꯖ ꯑꯣꯜꯂ ꯐꯖꯅ ꯊꯣꯡꯗꯔꯣ ꯃꯁꯤ ꯂꯥꯏ ꯈꯨꯔꯨꯝꯁꯤ ꯑꯣꯀꯦ